ꯏꯆꯤꯟ ꯏꯅꯥꯎ ꯃꯌꯥꯝ, ꯑꯩꯈꯣꯏꯒꯤ ꯆꯥꯛꯁꯪꯁꯦ ꯁꯥꯕ ꯍꯧꯖꯔꯦꯕꯀꯣ꯫ ꯃꯤꯁꯇ꯭ꯔꯤ ꯃꯥ ꯃꯊꯟꯇ ꯑꯣꯏꯔꯦ, ꯖꯨꯒꯥꯂꯤꯅ ꯑꯩꯈꯣꯏꯅ ꯆꯤꯀꯨ ꯕꯣꯛꯇꯨꯅ ꯂꯩꯉꯣꯏ ꯁꯤꯃꯦꯟ ꯀꯩꯀꯥ ꯊꯤꯜꯂꯦ, ꯑꯩꯈꯣꯏꯅ ꯍꯣꯟꯗꯣꯛꯄ ꯈꯣꯠꯇꯣꯛꯄ ꯑꯣꯏꯔꯦ꯫ ꯇꯥꯗꯣ, ꯁꯨꯃꯥꯏꯅ ꯄꯥꯏꯔꯣꯁꯦ꯫ ꯈꯤꯇꯪ ꯅꯪ ꯈꯔ ꯊꯝꯒꯦꯗꯤ ꯁ꯭ꯋꯥꯏꯗ ꯊꯝꯒꯗꯕꯅꯤ ꯅꯣꯏꯁꯦ꯫ ꯗꯨꯛ ꯗꯨꯛ ꯂꯥꯛꯑꯒ ꯆꯦꯛ ꯊꯝꯃꯗꯤ ꯋꯥꯔꯦꯗꯅ꯫ ꯁ꯭ꯋꯥꯏꯗ ꯊꯝꯒꯗꯕꯅꯤ ꯁꯤ꯫ ꯑꯗꯨꯗꯤ ꯑꯩꯈꯣꯏꯅ ꯖꯨꯒꯥꯂꯤ ꯑꯣꯏꯔꯤꯃꯤ, ꯄꯩꯁꯥ ꯀꯣꯝꯅꯕ ꯍꯥꯏꯅ꯫ ꯖꯨꯒꯥꯂꯤ ꯅꯝꯕꯔ 1꯫ इथं भांगी दोन आणि वालता। हे जा वालता। ꯂꯥꯞꯅ ꯅꯝꯃ ꯐꯖꯩ꯫ ꯂꯥꯞꯅ ꯅꯝꯃ ꯏꯁꯤꯡ ꯌꯥꯎꯕ ꯏꯁꯤꯡ ꯕꯣꯇꯜꯁꯤ ꯊꯥꯡꯖꯜꯂꯣ, ꯑꯩ ꯌꯥꯗ꯭ꯔꯦ꯫ ꯊꯕꯛ ꯁꯨꯕꯗ ꯆꯤꯜꯍꯥꯎ ꯊꯤꯔꯣꯏꯗꯕꯅꯤ꯫ ꯑꯁꯦ ꯋꯥꯜꯁꯦ ꯊꯨꯒꯥꯏꯈꯤꯗꯣꯏꯅꯤ, ꯈꯤꯇꯪ ꯆꯥꯎꯊꯣꯛꯑ ꯂꯩꯅꯦꯕ꯫ ꯍꯧꯖꯤꯛ ꯆꯥꯛꯁꯪꯁꯦ ꯁꯥꯕ ꯍꯧꯔꯦ꯫ ꯑꯁꯦ ꯈꯤꯇꯪ ꯈꯛꯇꯅꯤ, ꯌꯥꯝ ꯅꯠꯇꯦꯗ, ꯈꯨꯗꯨꯃꯨꯛ ꯁꯥꯡꯅ ꯄꯥꯛꯊꯣꯛꯑ ꯂꯩꯕꯀꯣ꯫ ꯁꯤ ꯐꯂꯥꯡꯁꯦ ꯄꯥꯝꯃꯨꯗꯤ ꯄꯥꯝꯃꯨꯏ, ꯀꯨꯏꯗ꯭ꯔꯤꯕꯅꯦꯕ ꯑꯩꯈꯣꯏ ꯆꯥꯛꯁꯪꯁꯦ ꯁꯥꯗꯣꯛꯈꯤꯕ꯫ ꯆꯍꯤꯃꯨꯛꯇꯪꯇꯅꯤ ꯐꯥꯔꯛꯏꯁꯦ꯫ ꯋꯥ ꯂꯩꯈꯤꯕ ꯃꯌꯥꯝꯁꯦ ꯄꯥꯝꯃꯨꯏ, ꯁꯥꯠ ꯇꯥꯍꯜꯂꯝꯃꯁꯨ ꯍꯥꯏꯅ ꯈꯜ ꯂꯩꯕꯅꯦ꯫ ꯁꯨꯃꯥꯏꯅ ꯁꯥꯕꯩ ꯄ꯭ꯂꯥꯅꯤꯡ ꯂꯩꯔꯝꯕ ꯇꯥꯔꯒꯗꯤ꯫ ꯏꯀꯨꯕꯣꯛꯅ ꯑꯩ ꯆꯦꯛ ꯍꯣꯜꯂꯨꯈꯤꯒꯦ, ꯑꯗꯨꯝ ꯃꯇꯦꯛ ꯃꯇꯦꯛ ꯅꯝꯃꯛꯀꯦ꯫ ꯁꯦ ꯗ꯭ꯔꯝꯁꯦ ꯏꯁꯤꯡ ꯄꯤꯛ ꯊꯟꯅ ꯍꯣꯜꯂꯤꯅꯦ ꯑꯩꯅ, ꯏꯁꯤꯡ ꯆꯥꯏꯕꯗ ꯂꯥꯛꯈꯤꯒꯅꯦ꯫ ꯊꯟꯅ ꯍꯣꯜꯂꯤꯅꯦ ꯍꯧꯖꯤꯛ꯫ ꯃꯤꯉꯣꯟꯗ ꯄꯩꯁꯥ ꯄꯤꯊꯣꯛꯀꯗꯕ ꯃꯍꯨꯠꯇ ꯑꯩꯈꯣꯏꯅ ꯁꯨꯝ ꯌꯥꯕꯉꯩꯗꯤ ꯁꯨꯖꯟꯕ ꯌꯥꯏꯗꯅꯀꯣ꯫ ꯏꯀꯥꯏꯅꯤꯡꯉꯥꯏ ꯂꯩꯇꯦ ꯊꯕꯛ ꯁꯨꯕꯗ꯫ ꯑꯁ, ꯁꯪꯒꯣꯏꯗꯩ ꯍꯣꯜꯂꯛꯏꯅꯦꯕ꯫ ꯁꯪꯒꯣꯏꯗꯩ ꯍꯣꯜꯂꯛꯏꯅꯦ ꯍꯥꯏ ꯂꯩꯉꯣꯏ꯫ ꯁꯤꯗ ꯂꯩꯁꯦ꯫ ꯉꯁꯤ ꯆꯦꯛ ꯇꯔꯨꯛꯇꯤ ꯀꯥꯒꯗ꯭ꯔꯥ, ꯀꯨꯕꯣ? ꯆꯦꯛ ꯇꯔꯨꯛ ꯀꯥ ꯉꯝꯒꯗ꯭ꯔꯥ ꯃꯣꯏꯁꯦ? ꯀꯔꯤ? ꯆꯦꯛ ꯇꯔꯨꯛ ꯀꯥ ꯉꯝꯒꯗ꯭ꯔꯥ ꯃꯥꯏꯁꯦ? ꯁꯤ ꯃꯅꯤꯡꯁꯤꯅ ꯍꯌꯦꯡ ꯀꯣꯟꯅ ꯂꯦꯇ꯭ꯔꯤꯟ ꯁꯥꯔꯛꯀꯗꯣꯏꯅꯦꯕ꯫ ꯁꯤ ꯊꯨꯒꯥꯏꯈ꯭ꯔꯒ꯫ ꯄꯥꯝꯃꯨꯏ ꯅꯠꯇ꯭ꯔꯥ, ꯏꯀꯨꯕꯣ? ꯆꯥꯛꯁꯪ ꯇꯤꯟꯒ ꯐꯣꯛꯄꯁꯤꯗ ꯇꯤꯟꯁꯦ ꯍꯌꯦꯡ ꯀꯩꯗꯧꯅꯤ? ꯁꯪꯒꯣꯏꯒꯤ ꯇꯤꯟꯁꯦ ꯌꯥꯗ꯭ꯔꯦ, ꯁꯪꯒꯣꯏꯁꯦ ꯍꯥꯞꯆꯟ ꯌꯥꯅꯤꯗ꯭ꯔꯥ? ꯁꯤ ꯂꯣꯏꯔꯒ ꯆꯥꯛꯁꯪ ꯁꯥ ꯂꯣꯏꯔꯒ ꯂꯥꯏꯁꯪ ꯁꯥꯕꯒꯤ ꯄ꯭ꯂꯥꯅꯤꯡ ꯇꯧꯔꯅꯤ꯫ ꯂꯣꯏꯔ ꯁꯪꯒꯣꯏ ꯁꯥꯕꯒꯤ ꯑꯃꯨꯛ ꯄ꯭ꯂꯥꯅꯤꯡ ꯇꯧꯔꯅꯤ꯫ ꯌꯥꯝ ꯋꯥꯠꯂꯤ ꯑꯩꯈꯣꯏ ꯊꯕꯛꯁꯦ꯫ ꯁꯦ, ꯌꯨꯝ ꯃꯅꯤꯡꯁꯤꯁꯨ ꯄ꯭ꯂꯥꯁꯇꯔ ꯇꯧꯍꯧꯗꯣꯏꯅꯦ, ꯃꯅꯤꯡꯁꯤꯗꯤ ꯄ꯭ꯂꯥꯁꯇꯔ ꯇꯧꯗ꯭ꯔꯤꯕ꯫ ꯑꯩꯈꯣꯏ ꯆꯥꯛꯁꯪꯗ ꯂꯩꯔꯗꯤ ꯃꯃꯥꯡꯗ ꯃꯤ ꯀꯧꯔꯛꯄ ꯇꯥꯗꯦ, ꯃꯤ ꯆꯪꯉꯁꯨ ꯈꯪꯉꯣꯏ꯫ ꯑꯗꯨꯅ ꯒ꯭ꯔꯤꯜ ꯂꯣꯟꯖꯟ ꯂꯣꯟꯖꯟ ꯂꯩꯔꯤꯅꯦ ꯑꯩꯈꯣꯏ꯫ ꯁ꯭ꯇꯦꯞ ꯀꯌꯥꯅꯣ? ꯁ꯭ꯇꯦꯞ ꯃꯔꯤ ꯆꯠꯄ ꯍꯧꯔꯦ ꯑꯁꯦ꯫ ꯁ꯭ꯇꯦꯞ ꯇꯔꯦꯠ ꯂꯥꯛꯀꯗꯣꯏꯕ꯫ ꯆꯦꯛꯁꯦ ꯖꯔ ꯖꯔ ꯆꯪꯉꯤꯕꯣ꯫ ꯏꯁꯥꯒꯤ ꯇꯥꯔꯛꯑꯗꯣ ꯈꯪꯉꯤ ꯄꯣꯠꯁꯦ ꯀꯌꯥꯝ ꯆꯪꯉꯤ ꯆꯪꯗꯦ ꯍꯥꯏꯕ꯫ ꯃꯤꯁꯇ꯭ꯔꯤꯒ ꯃꯣꯏ ꯔꯨꯖꯥꯅꯤꯅ ꯉꯁꯤ ꯉꯟꯅ ꯍꯟꯈ꯭ꯔꯅꯤ꯫ ꯍꯧꯖꯤꯛ ꯐꯂꯥꯡ ꯂꯧꯊꯣꯛꯄ ꯍꯧꯔꯛꯑꯦ꯫ ꯀꯣꯠꯁꯦ ꯁꯪꯒꯣꯏꯗ ꯄꯨꯊꯣꯛꯈꯤꯕ ꯌꯥꯏ, ꯑꯩꯈꯣꯏ ꯀꯣꯠꯁꯦ꯫ ꯉꯁꯤ ꯁꯦꯀꯦꯟ ꯗꯦꯒꯤꯅꯤꯁꯦ꯫ ꯉꯔꯥꯡ ꯆꯦꯛ ꯃꯉꯥ ꯈꯛꯇꯪ ꯅꯠꯇ꯭ꯔꯥ ꯀꯥꯔꯝꯃꯤꯗꯣ, ꯀꯨꯕꯣ? ꯉꯁꯤ ꯇꯔꯨꯛ ꯀꯥꯔꯦ, ꯌꯨꯝꯕꯤ ꯍꯩꯔꯦ꯫ ꯇꯔꯦꯠ, ꯉꯔꯥꯡ ꯃꯉꯥꯅꯤꯅ ꯀꯥꯔꯝꯃꯤꯗꯣ꯫ ꯉꯔꯥꯡ ꯃꯉꯥ, ꯉꯁꯤ ꯑꯍꯨꯝ꯫ ꯑꯅꯤ, ꯑꯅꯤ꯫ ꯉꯔꯥꯡ ꯃꯔꯤ ꯑꯣꯏꯔ ꯃꯔꯤꯔꯣ? ꯐꯂꯥꯡꯁꯤꯅ ꯇꯞ ꯇꯞꯅ ꯊꯨꯒꯥꯏꯔꯛꯀꯗꯣꯏꯅꯦ꯫ ꯈꯨꯗꯨꯞ 2ꯃꯨꯛ ꯆꯥꯎꯊꯣꯛꯏꯕ, 2.5ꯃꯨꯛ꯫ ꯑꯃ, ꯑꯅꯤ, ꯑꯍꯨꯝ꯫ ꯃꯔꯤ, ꯃꯉꯥ, ꯇꯔꯨꯛ, ꯇꯔꯦꯠ꯫ ꯇꯔꯦꯠ꯫ ꯉꯔꯥꯡ ꯃꯔꯤ ꯀꯥ, ꯉꯁꯤ ꯑꯍꯨꯝ ꯀꯥꯔꯤ꯫ ꯁꯨꯗ ꯌꯥꯗꯦ, ꯈꯨꯠꯅꯁꯨ ꯁꯨꯗ ꯌꯥꯗꯦ꯫ ꯅꯣꯏ ꯏꯃꯨꯡꯒꯤ ꯊꯕꯛꯁꯦ ꯃꯤꯅ ꯁꯨ ꯉꯝꯃꯣꯏꯕ꯫ A few moments later. ꯁꯤꯁꯦ ꯌꯦꯡꯉꯨꯁꯦ, ꯑꯩꯈꯣꯏ ꯅꯦꯅꯦꯅ ꯆꯥꯛꯍꯧ ꯇꯟꯁꯦ ꯁꯦꯝꯕꯤꯔꯒ ꯑꯩꯈꯣꯏ ꯃꯥꯅ ꯍꯧꯔꯤ ꯁꯣꯝꯗ ꯑꯩꯈꯣꯏ ꯏꯄꯥꯝꯒꯤ ꯌꯨꯝ ꯃꯥꯡꯗꯅꯅꯦ꯫ ꯑꯗꯣ ꯉꯁꯤ ꯑꯣꯏꯅ ꯇꯧꯔꯤꯅꯦꯕ ꯆꯥꯛ, ꯀꯩꯅꯣ, ꯁꯖꯤꯕꯨ ꯉꯁꯤ ꯑꯣꯏꯅ ꯇꯧꯔꯦ꯫ ꯇ ꯌꯦꯡꯉꯨꯅꯦ ꯁꯣꯝꯗ ꯅꯁꯛꯇꯣ, ꯆꯦ ꯔꯣꯃꯤꯅ ꯎꯅꯕ꯫ ꯃꯃꯥꯏꯒꯁꯦ ꯂꯣꯏꯔꯦꯅꯦ, ꯉꯁꯥꯏꯗꯒꯤ ꯊꯕꯛ ꯁꯨꯔꯃꯤꯅ꯫ ꯃꯝꯁꯤꯟꯈꯔꯦ ꯂꯣꯏꯅ꯫ ꯑꯩꯈꯣꯏ ꯃꯥꯅ ꯁꯣꯝꯗ ꯍꯧꯔꯤ ꯆꯥꯛꯍꯧ ꯇꯟ꯫ ꯃꯥ ꯆꯥꯛꯍꯧ ꯇꯟꯗꯣ ꯄꯨꯊꯣꯔꯛꯑꯣ ꯌꯦꯡꯒꯦ꯫ ꯆꯥꯕ ꯍꯧꯗ꯭ꯔꯣꯃꯦ, ꯑꯩꯁꯨ ꯏꯄꯥꯝꯗ ꯂꯥꯛꯏ ꯍꯧꯖꯤꯛ꯫ ꯃꯊꯪ ꯃꯊꯪ ꯌꯦꯡꯍꯟꯖꯔꯛꯀꯦ꯫ ꯌꯥꯝ ꯍꯥꯎꯔꯦ ꯆꯦ ꯅꯥꯎꯃꯌꯥ꯫ ꯆꯤꯅꯤ ꯉꯥꯛꯇꯪꯗꯤ ꯇꯥꯔꯦ, ꯃꯤ ꯃꯊꯛꯇ ꯇꯥꯔꯅꯤꯗꯣ꯫ ꯇꯥꯔꯣꯏ꯫ ꯑꯁꯤ ꯅꯪ ꯅꯃꯥꯏ ꯃꯊꯛꯇ ꯚꯤꯗꯤꯑꯣ ꯃꯇꯥꯡ ꯑꯩꯈꯣꯏ ꯅꯨꯄꯥ ꯑꯇꯣꯝꯕꯁꯤ ꯃꯇꯨꯁꯦ ꯈꯪꯒꯦ ꯇꯧꯕ, ꯃꯥ ꯏꯀꯥꯏꯅ ꯊꯣꯛꯈ꯭ꯔꯦ꯫ ꯁꯤ ꯃꯁꯥꯁꯦ ꯃꯌꯥꯡꯁꯦ ꯕꯣꯗꯤꯁꯦ ꯑꯣꯏꯅ ꯌꯦꯡꯉꯣ꯫ ꯏꯆꯥꯅꯨꯄꯤꯁꯨ ꯍꯦꯟꯅ ꯀꯠꯂꯤ꯫ ꯑꯩ ꯌꯦꯡꯁꯤꯅ ꯁꯤꯁꯨ꯫ ꯍꯥ? ꯑꯃꯨꯅꯨ! ꯄꯨꯈꯝ ꯄꯤꯔꯛꯎꯔꯣ? ꯄꯨꯈꯝ ꯑꯁꯤ ꯂꯧꯊꯣꯛ꯫ ꯍꯥꯎꯋꯦ꯫ ꯅꯪꯒ ꯂꯩꯖꯔꯤꯗꯨꯗꯤ ꯌꯥꯏ, ꯃꯥꯏ ꯆꯥꯒꯦ ꯍꯥꯏꯔꯤꯕꯗꯣ꯫ ꯊꯨꯝꯕꯒ ꯍꯦꯟꯅ ꯈꯜꯂꯦ꯫ ꯃꯥ ꯆꯤꯅꯤ ꯅꯠꯇ ꯇꯥꯏ ꯄꯥꯝꯃꯨꯏ ꯁꯤꯗꯤ꯫ ꯕꯤꯁꯥꯜꯗ ꯅꯍꯥꯟ ꯈꯥꯕꯩ ꯑꯔꯦꯝꯕ ꯂꯩꯈꯔꯦ ꯑꯩꯁꯦ꯫ ꯍꯥꯎꯔꯦ꯫ ꯃꯇꯝ ꯀꯨꯏꯔꯕ ꯃꯇꯨꯡꯗ ꯚꯤꯗꯤꯑꯣ ꯃꯆꯥ ꯑꯃ ꯅꯝꯖꯩꯅꯦ꯫ ꯅꯈꯣꯏ ꯆꯥꯁꯤꯜꯂꯨꯅꯨ, ꯅꯣꯏ꯫ ꯅꯞꯄꯅꯤ꯫ ꯑꯩꯈꯣꯏ ꯃꯅꯤꯡꯂꯣꯝꯗ ꯆꯥꯛꯁꯪ ꯂꯩꯌꯦꯅ ꯇꯧꯔꯤ꯫ ꯆꯤꯅꯤꯅ ꯆꯤꯅꯤ ꯃꯆꯨꯝ ꯇꯥꯍꯜꯂꯤ꯫ ꯅꯦ, ꯑꯃꯒ ꯃꯍꯥꯎ ꯌꯦꯡꯉꯨ ꯌꯥꯗ꯭ꯔꯣ ꯅꯪ? ꯉꯥꯏꯈꯣ, ꯀꯣꯟꯅ ꯆꯥꯁꯤ꯫ ꯆꯥ ꯂꯣꯜꯂꯒ꯫ ꯁꯤꯒ ꯇꯟ ꯃꯔꯤꯅꯤ ꯁꯨꯔꯦ ꯑꯩꯅ ꯆꯥꯏꯁꯦ꯫ ꯑꯗꯨ ꯍꯣꯔꯦꯟ ꯉꯥꯏꯍꯥꯛ ꯂꯩꯔꯒ ꯕꯤꯛ ꯒꯦꯁ ꯀꯥꯔꯦ꯫ ꯑꯩꯗꯤ ꯈꯤꯇꯪ ꯆꯥꯔꯤꯃꯦ꯫ ꯍꯣꯔꯦꯟ ꯃꯉꯥꯜꯂꯁꯤ꯫ ꯀꯩꯒꯤ? ꯊꯥꯡꯖ ꯅꯨꯃꯤꯠ ꯆꯠꯁꯤ꯫ ꯊꯥꯡꯖ ꯅꯨꯃꯤꯠꯁꯦ? ꯍꯥꯏꯗꯔꯣ? ꯏꯀꯥꯏꯖꯩ, ꯏꯀꯥꯏꯖꯩ ꯍꯥꯏꯌꯨꯅꯦ꯫ ꯏꯀꯥꯏꯖꯩ, ꯏꯀꯥꯏ ꯍꯥꯏꯗꯔꯣ ꯀꯀꯥ? ꯁꯤꯗ ꯕꯣꯔꯥ ꯂꯩꯔꯦ, ꯁꯤꯗ ꯆꯥꯛꯍꯥꯎ ꯇꯟ ꯂꯩꯔꯦ, ꯁꯤꯗꯅ ꯆꯤꯅꯤ ꯌꯥꯎꯗꯕ ꯇꯟ ꯄꯨꯔꯤꯗꯣ ꯂꯩꯔꯦ꯫ ꯃꯃꯥ, ꯑꯍꯨꯝꯁꯤꯗ ꯆꯦꯟꯗꯣꯏꯔꯣ? ꯍꯥ? ꯑꯍꯨꯝꯁꯤꯗ ꯆꯦꯟꯗꯣꯏꯔꯣ? ꯄꯥꯄꯣꯔ ꯍꯥꯞꯄꯣꯏꯗ꯭ꯔꯣ? ꯐꯔꯦ, ꯑꯍꯨꯝꯗ ꯆꯦꯟꯈ꯭ꯔꯣ, ꯖꯣꯟ ꯂꯩꯇꯕꯅꯤꯅ꯫ ꯑꯩꯈꯣꯏ ꯅꯦꯅꯦꯅ ꯂꯥꯛꯑ ꯌꯥꯝ ꯋꯥꯕꯤꯔꯦ, ꯃꯇꯦꯡ ꯇꯧꯕꯤꯔꯔꯦ ꯅꯦꯅꯦꯅ꯫ ꯅꯅꯥꯎ ꯈꯣꯏꯅꯤ꯫ ꯅꯦ, ꯅꯣꯏ ꯆꯍꯤ ꯈꯨꯗꯤꯡ ꯁꯖꯤꯕꯨ ꯇꯧꯕꯅꯤ, ꯆꯥꯛꯍꯥꯎ ꯇꯟ ꯍꯥꯞꯄꯅꯤꯀꯣ꯫ ꯑꯁꯤ ꯀꯌꯥ ꯍꯧꯗꯦ꯫ ꯑꯩ ꯀꯨꯝꯁꯤꯗꯅꯤꯗ꯫ ꯑꯉꯥꯡꯉꯩ ꯆꯥꯛꯍꯥꯎ, ꯆꯥꯛꯍꯥꯎ, ꯆꯥꯛꯍꯥꯎ ꯍꯥꯏꯅ ꯍꯥꯏꯗꯨꯒ꯫ ꯑꯩꯈꯣꯏ ꯆꯍꯤꯒꯤ ꯍꯧꯗꯦ, ꯍꯟꯗꯛ ꯈꯛꯇꯅꯤ꯫ ꯑꯣꯛꯄ꯭ꯔꯣ ꯆꯤꯅꯤꯗꯨꯕꯨ? ꯑꯣꯛꯅꯕ ꯍꯣꯠꯅꯕ꯫